ꯉꯟꯕ ꯃꯥꯒꯤ ꯌꯦꯛꯄ ꯂꯣꯏꯁꯤꯟꯗ꯭ꯔꯤꯕ ꯄꯣꯔꯇ꯭ꯔꯦꯠ ꯑꯗꯨ ꯂꯣꯏꯁꯤꯟꯅꯅꯕ ꯀꯟꯅ ꯍꯣꯠꯅꯔꯤ꯫ ꯃꯁꯥꯒꯤ ꯂꯥꯏꯔꯤꯛꯄꯨ ꯄꯥꯒꯗ꯭ꯔꯥ, ꯃꯥꯒꯤ ꯍꯣꯕꯤꯗꯨꯕꯨ ꯇꯧꯒꯗ꯭ꯔꯥ, ꯑꯋꯥꯕ ꯑꯃꯅꯤ꯫ ꯅꯤꯔꯨ ꯃꯆꯥꯒꯤ ꯃꯅꯥꯛꯇ ꯁꯪꯒꯣꯝ ꯒ꯭ꯂꯥꯁ ꯑꯃ ꯄꯨꯔꯛꯇꯨꯅ ꯂꯥꯛꯏ꯫ ꯅꯤꯔꯨꯅ, "ꯇꯣꯟꯗꯣꯟꯕ, ꯅꯪꯕꯨ ꯂꯥꯏꯗꯣ ꯌꯦꯛꯂꯨꯔꯅꯨ, ꯄꯣꯊꯥꯎ ꯀꯩꯗꯧꯒꯦ? ꯅꯁꯥ ꯈꯔ ꯐꯔꯛꯄꯒ ꯋꯥ ꯉꯥꯡꯅꯕ ꯉꯝꯗꯦ ꯍꯦꯛꯇ꯫" ꯂꯝꯉꯥꯟꯅ ꯑꯃꯨꯛ, "ꯑꯁ, ꯃꯃꯥ, ꯑꯩ ꯐꯔꯦ ꯀꯩꯗꯧꯔꯒꯦ? ꯁꯨꯝ ꯌꯦꯛꯄ ꯂꯣꯏꯁꯤꯟꯗꯕꯤ ꯂꯩꯕꯁꯦ ꯅꯨꯡꯉꯥꯏꯇꯦꯅ ꯇꯧꯕꯅꯤ꯫ ꯁꯦ, ꯁꯦ, ꯁꯪꯒꯣꯝꯁꯦ ꯊꯛꯆꯜꯂꯣ꯫" "ꯉꯝꯃꯔꯣꯏ꯫ ꯀꯔꯤꯅꯣ? ꯏꯁꯥꯁꯦ ꯁꯪꯒꯣꯝ ꯃꯅꯝ ꯅꯝꯂꯦ꯫ ꯑꯣꯔꯦꯍꯦ ꯑꯩ꯫ ꯍꯩꯃꯥ, ꯀꯩꯅꯤꯒꯦ ꯁꯤꯗꯤ? ꯅꯁꯥ ꯀꯟꯅꯕꯅꯤꯅꯦꯍꯦ꯫ ꯑꯁ, ꯌꯥꯝ ꯁꯥꯊꯤꯅ ꯅꯥꯕꯗꯣ ꯉꯥꯏꯈ꯭ꯔꯦ ꯃꯃꯥꯁꯤꯗꯤ꯫" "ꯅꯥꯔꯤꯗꯨꯗꯤ ꯅꯥꯕꯩ ꯅꯠꯇ꯭ꯔꯣ ꯀꯣꯂꯦꯖꯀ ꯆꯠꯇ꯭ꯔꯤꯗꯣ? ꯋꯥꯊꯤ ꯇꯧꯅꯨ, ꯁꯠ ꯁꯠ ꯇꯛꯁꯜꯂꯣ꯫ ꯑꯩꯒꯤꯗꯤꯕ ꯀꯞꯆꯅꯤꯡꯉꯦ꯫ ꯑꯗꯣ ꯃꯃꯥ, ꯐꯖꯕ꯭ꯔꯥ ꯑꯩꯅ ꯌꯦꯛꯏꯁꯦ?" ꯅꯤꯔꯨꯅ ꯑꯃꯨꯛ, "ꯐꯖꯩ, ꯐꯖꯩ, ꯌꯥꯝ ꯍꯩꯔꯦ꯫ ꯏꯆꯥ ꯇꯣꯟꯗꯣꯟꯕꯁꯦ ꯑꯇꯩꯗꯗꯤ ꯂꯝꯕꯥ ꯄꯥꯕꯤꯅꯕ ꯂꯩꯇ꯭ꯔꯦ, ꯉꯥꯎꯁꯤꯟꯅꯕꯁꯨ ꯄꯣꯠꯍꯥꯞ ꯑꯣꯏꯅ ꯍꯦꯛ ꯍꯥꯞꯂꯛꯑꯦ꯫ ꯃꯁꯤꯗꯒ ꯐꯔꯗꯤꯅꯦ, ꯅꯪꯁꯦ ꯃꯃꯥꯅ ꯒꯨꯗ ꯕꯣꯏ ꯍꯥꯏꯔꯗꯧꯅꯤ꯫" "ꯌꯥꯝ ꯉꯥꯎꯁꯤꯟꯅꯕꯗꯧꯅ ꯑꯩꯕꯨ ꯑꯉꯥꯡ ꯃꯆꯥꯗꯧꯅ ꯑꯩꯗ ꯒꯨꯗ ꯕꯣꯏꯁꯨ ꯍꯥꯏꯅꯤꯡꯉꯤꯕ ꯑꯣꯏꯔꯦ?" ꯂꯝꯉꯥꯟꯅ ꯈꯨꯝꯂꯛꯄꯅꯤ꯫ ꯅꯤꯔꯨꯅ, "ꯍꯩꯃꯥ, ꯀꯩꯅꯤꯒꯦ ꯁꯤꯗꯤ? ꯑꯩꯁꯦ ꯄꯥꯈꯪ ꯐꯥꯔꯕꯅꯤ꯫ ꯑꯩꯅ ꯁꯨꯝ ꯁ꯭ꯋꯥꯏꯗ ꯀꯦꯁꯟꯅꯕꯁꯤꯗꯅꯦ, ꯑꯉꯥꯡ ꯑꯣꯏꯅ ꯑꯗꯨꯝ ꯎ ꯂꯩꯔꯦ ꯃꯃꯥꯅ꯫ ꯃꯤ ꯏꯃꯥꯟꯅꯕꯗꯤ ꯃꯆꯥ ꯆꯥꯎꯈ꯭ꯔꯕꯅꯦ꯫" "ꯍꯩ, ꯇꯥꯅꯤꯡꯗꯦꯅꯦꯍꯦ, ꯃꯆꯤꯟꯁꯤꯕꯨ ꯀꯕꯣꯛ ꯍꯦꯛ ꯄꯣꯛꯏ꯫ ꯅꯪ ꯅꯨꯄꯤ ꯑꯣꯏꯅ ꯄꯣꯛꯂꯝꯕꯗꯅꯦ ꯆꯞ ꯆꯥꯗꯧꯅꯤ꯫ ꯄꯣꯛꯑꯝꯃꯨ ꯌꯥꯗ꯭ꯔꯣ? ꯀꯩ ꯀꯥꯟꯗꯕꯗ ꯁꯛ ꯍꯥꯏꯔꯦ ꯌꯥꯝ ꯐꯖꯅ ꯄꯣꯛꯁꯤꯜꯂꯦꯗꯣ꯫ ꯁꯤꯗꯗꯤ ꯀꯅꯥꯝ ꯀꯦꯟꯕꯤꯔꯛꯇ꯭ꯔꯦ꯫" ꯅꯤꯔꯨꯅ ꯑꯃꯨꯛ, "ꯅꯪꯅ ꯅꯊꯧ ꯂꯩꯇꯒꯩ ꯀꯩꯗꯧ ꯅꯨꯄꯥ ꯑꯣꯏꯔꯛꯑꯣꯒꯦ? ꯌꯥꯔꯦ, ꯅꯪꯒ ꯉꯥꯡꯅꯕꯅꯦ ꯏꯃꯥ ꯉꯝꯗ꯭ꯔꯦꯀꯣ꯫" "ꯑꯗꯨꯗꯤ ꯑꯩꯗ ꯍꯥꯏꯕꯤꯔꯛꯑꯅꯨ, ꯄꯟꯊꯧꯗ ꯍꯥꯏꯔꯨꯆꯣ꯫ ꯉꯥꯡꯅꯕꯤꯅꯨ ꯀꯩꯅꯣ꯫ ꯃꯃꯥ, ꯑꯩꯅ ꯌꯦꯛꯏꯕ ꯅꯨꯄꯤꯁꯦ ꯐꯖꯩꯗꯅ? ꯁꯨꯃꯥꯏꯅ ꯐꯖꯕ ꯅꯨꯄꯤꯅꯦ ꯑꯩꯅ ꯍꯧꯖꯤꯛ ꯊꯤꯔꯤꯁꯦ꯫" "ꯀꯩꯗꯧꯗꯣꯏꯕ ꯑꯗꯨꯅ?" "ꯏꯃꯥꯒꯤ ꯃꯃꯧ ꯅꯨꯄꯤ ꯑꯣꯏꯍꯟꯗꯧꯔꯤꯕꯅꯦ꯫ ꯃꯌꯥꯝ ꯃꯥꯡꯗ ꯂꯦꯟꯅꯔꯒ ꯆꯠꯇꯣꯏꯕ꯫ ꯉꯛꯀꯁꯦ ꯃꯔꯤꯜ ꯇꯦꯛꯈꯩ ꯊꯦꯛꯀꯠꯂꯒ꯫" ꯇꯥꯅꯤꯡꯈꯤꯗ꯭ꯔꯦꯗꯀꯣ꯫ ꯏꯆꯥ ꯃꯉꯥꯜꯗꯨꯕꯨ ꯍꯟꯗꯛꯁꯦ ꯀꯌꯥ ꯂꯥꯛꯇ꯭ꯔꯦ꯫ ꯀꯩꯗꯧꯔꯖꯥꯠꯅꯣ? "ꯊꯕꯛ ꯈꯔ ꯆꯤꯜꯂꯤ ꯍꯥꯏꯕꯅꯤ꯫ ꯉꯁꯤ ꯂꯥꯛꯅꯤ꯫ ꯀꯩꯝ ꯋꯥꯎꯅꯣ ꯃꯃꯥ꯫" "ꯅꯨꯡꯁꯤꯅꯦꯍꯦ ꯏꯆꯥꯗꯣ꯫" ꯂꯝꯉꯥꯟꯅ ꯑꯃꯨꯛ, "ꯌꯥꯔꯦ, ꯑꯩ ꯉꯥꯏꯍꯥꯛꯇ ꯂꯥꯏ ꯌꯦꯛꯈꯤꯒꯦ꯫ ꯅꯆꯥ ꯚꯤꯝꯗꯨꯒꯤ ꯀꯩꯅꯣ ꯁꯦꯝꯕꯤꯔꯣ ꯆꯥꯅꯕ꯫" "ꯍꯣꯏ, ꯍꯣꯏ, ꯁꯦꯝꯂꯨꯔꯒꯦ꯫ "ꯑꯩ ꯉꯟꯅ ꯆꯠꯇꯣꯏꯅꯤ ꯉꯁꯤꯗꯤ꯫ ꯆꯥꯛꯇꯣ ꯉꯟꯅ ꯊꯣꯡꯂꯣꯀꯣ꯫" "ꯉꯝꯃꯔꯣꯏ꯫ ꯑꯩ ꯅꯥꯔꯤꯕꯅꯤ ꯀꯩꯅꯣ꯫ ꯏꯆꯦ ꯊꯣꯡꯍꯜꯂꯣ꯫" "ꯍꯧꯖꯤꯛꯇ ꯅꯪꯕꯨ ꯐꯔꯦꯗꯥꯏꯅꯦ?" "ꯑꯗꯨꯏꯁꯨ ꯉꯝꯃꯣꯏꯀꯣ ꯃꯃꯥ꯫" "ꯍꯣꯏꯅꯦ, ꯍꯣꯏꯅꯦ꯫ ꯌꯥꯔꯦꯅꯦ, ꯀꯗꯔ ꯃꯄꯤ, ꯅꯊꯧꯗꯣ ꯇꯧꯔꯣ꯫ ꯅꯁꯝꯗꯣ ꯑꯃꯨꯛꯇ ꯁꯪꯖꯜꯂꯨ꯫ ꯌꯦꯡꯅꯤꯡꯗꯔꯦ꯫ ꯑꯃꯨꯕ ꯁꯪꯉꯨꯀꯣ꯫ ꯍꯟꯗꯛ ꯃꯨꯛꯀꯅꯦ, ꯌꯦꯜꯂꯣꯒ ꯁꯪꯂꯗꯤ ꯅꯪ ꯌꯥꯝ ꯄꯥꯝꯃꯗꯤꯅꯦ, ꯂꯦꯇ꯭ꯔꯤꯟꯗ ꯂꯨꯞ ꯇꯧꯔꯤꯕꯅꯤ ꯅꯀꯣꯛꯇꯣ꯫" "ꯑꯁ, ꯃꯃꯥ, ꯀꯔꯤ ꯈꯨꯍꯥꯏꯅꯣ?" "ꯍꯥꯏꯕꯤꯗꯦ ꯍꯥꯏꯁꯤꯅꯤꯀꯣ, ꯅꯁꯝꯗꯣ ꯍꯣꯔꯦꯟ ꯁꯪꯒꯦꯔꯥ, ꯍꯌꯦꯡ ꯁꯪꯒꯦꯔꯥ ꯇꯧꯒꯗꯕꯅꯤ꯫" ꯂꯝꯉꯥꯟꯕꯅ ꯑꯃꯨꯛ, "ꯌꯦꯁ, ꯄꯂꯦꯝ꯫" ꯑꯣꯅꯤꯜꯁꯨ ꯁꯣꯝꯗ ꯃꯣꯟꯗꯥꯗꯤ ꯑꯔꯣꯏꯕꯤꯅꯤ ꯅꯨꯡꯉꯥꯏꯔꯤꯁꯦ꯫ ꯃꯁꯛ ꯃꯇꯧ ꯐꯖꯕꯤ ꯐꯅꯌꯥꯝꯅ ꯊꯦꯡꯅꯔꯛꯂꯕꯁꯨ, ꯊꯃꯣꯏꯗ ꯊꯨꯛ ꯂꯥꯎꯕꯤ ꯍꯥꯏꯕꯗꯨꯃꯗꯤ ꯆꯅꯝ ꯎꯕꯗ ꯐꯥꯎꯈ꯭ꯔꯦ꯫ ꯃꯤꯡꯁꯦꯜ ꯃꯃꯥꯡꯗꯨꯗ ꯃꯁꯝꯗꯣ ꯍꯥꯠꯂꯤ, ꯏꯁꯩꯒ ꯉꯪꯂ ꯉꯪꯂꯗꯅ꯫ ꯄꯔꯐ꯭ꯌꯨꯝꯗꯨꯁꯨ ꯐꯠ ꯐꯠ ꯆꯥꯏꯁꯤꯜꯂꯤ꯫ ꯇꯣꯝꯕꯤ ꯃꯆꯥꯅ ꯀꯦꯔꯤꯕꯗꯨ ꯌꯦꯡꯂꯤ꯫ ꯂꯣꯏꯃꯜꯂꯛꯇꯕꯗꯨꯗ ꯋꯥ ꯉꯥꯡꯂꯛꯏ꯫ "ꯏꯕꯨꯡꯉꯣ, ꯀꯩꯅꯣ ꯀꯨꯏꯃꯟꯈ꯭ꯔꯦꯅꯦꯍꯦ, ꯆꯥꯛꯁꯦ ꯆꯥꯊꯣꯛꯎ ꯂꯥꯛꯑꯣ꯫" ꯑꯣꯅꯤꯜꯅ ꯑꯃꯨꯛ, "ꯍꯣꯏ ꯕꯥ, ꯂꯥꯛꯑꯒꯦ ꯏꯃꯥ꯫ ꯐꯖꯔꯕꯣ ꯑꯩꯁꯦ ꯏꯃꯥ?" "ꯐꯖꯔꯦ, ꯐꯖꯔꯦ꯫ ꯍꯧꯗꯣꯡꯅꯅꯦ ꯏꯁꯤꯡꯗ ꯇꯥꯔꯨꯕꯗꯒꯤ ꯀꯥꯈꯠꯂꯛꯄ ꯃꯥꯜꯂꯦ꯫ ꯕꯤꯠꯀꯗꯤ ꯄꯨꯡꯇꯦꯛ ꯇꯦꯛꯏꯍꯦ꯫ ꯍꯩ, ꯀꯦꯔꯁꯨ ꯐꯖꯧ ꯌꯥꯔꯔꯣꯏꯅꯦꯍꯦ꯫ ꯋꯥ ꯉꯥꯡꯕꯗ ꯁꯤꯡꯂꯤꯗꯣ ꯂꯣꯏꯅ ꯆꯣꯡꯊꯣꯔꯛꯑꯅꯤ꯫ ꯅꯨꯡꯉꯥꯏꯇꯦꯗ, ꯏꯃꯥ ꯅꯪꯕꯣ꯫ ꯉꯁꯥꯏꯗꯩ ꯅꯪꯅ ꯇꯩꯕ ꯍꯣ, ꯍꯥꯠꯄ ꯍꯣ, ꯆꯥꯏꯕ ꯍꯣ ꯇꯧꯔꯤꯗꯨꯕꯨ ꯀꯗꯥꯏ ꯆꯠꯇꯣꯏꯅꯣ?" "ꯀꯩꯅꯣ ꯏꯃꯥ, ꯉꯁꯤꯁꯦ ꯊꯕꯛ ꯑꯔꯨꯕ ꯂꯩꯕꯩꯅꯦ꯫" "ꯂꯩꯔꯝꯂꯅꯤ, ꯑꯗꯨꯒ ꯉꯁꯥꯏꯗꯒꯤ ꯁꯨꯡꯂꯣꯏ ꯂꯣꯏꯗꯦ꯫ ꯅꯨꯄꯤꯗꯩꯕꯨ ꯍꯦꯜꯂꯤꯅꯦ ꯂꯣꯏꯁꯟꯕ ꯀꯨꯏꯕ꯫" "ꯀꯦꯗ ꯌꯥꯕ꯭ꯔꯣ? ꯑꯩꯁꯨ ꯄꯥꯈꯪꯅꯤꯅꯦ꯫" "ꯍꯣ, ꯀꯦꯔꯁꯨ ꯐꯖꯧ ꯌꯥꯗ꯭ꯔꯦ ꯏꯆꯥꯗꯤ꯫ ꯆꯤꯔꯥꯏꯗꯨꯗꯤ ꯃꯤꯡꯁꯦꯜ ꯌꯦꯡꯗ꯭ꯔꯁꯨ ꯌꯥꯔꯦꯅꯦꯍꯦ꯫" "ꯏꯃꯥꯅꯐꯧ ꯁꯨꯃꯥꯏꯅ ꯍꯥꯏꯔꯗꯤ ꯃꯤ ꯑꯇꯩꯅꯗꯤ ꯐꯤꯕꯝꯗꯤ ꯇꯥꯔꯝꯂꯔꯣꯏꯍꯦ꯫" "ꯑꯁꯦꯡꯕꯕꯨ ꯍꯥꯏꯕꯅꯤꯅꯦꯍꯦ꯫ ꯊꯤꯔꯗꯤ ꯊꯤꯔꯦ, ꯐꯖꯔꯗꯤ ꯐꯖꯔꯦ꯫ ꯏꯆꯥꯅꯦꯅ, ꯅꯨꯡꯁꯤꯔꯤꯅꯦꯅ, ꯐꯖꯔꯁꯨ ꯐꯖꯩ ꯍꯥꯏꯅ ꯊꯥꯒꯠꯇꯧꯕ ꯇꯣꯝꯕꯤꯗꯤ ꯅꯠꯇ꯭ꯔꯦ꯫ ꯌꯥꯔꯦ, ꯑꯩ ꯆꯥꯛ ꯆꯥꯎꯔꯒꯦ꯫" ꯃꯆꯥꯅ ꯊꯣꯛꯈꯤꯕꯒ ꯇꯣꯝꯕꯤꯁꯨ ꯉꯥꯡꯕ ꯂꯦꯞꯇꯦ꯫ ꯃꯇꯨꯡ ꯏꯟꯅꯔꯛꯏ ꯉꯥꯡꯅ ꯉꯥꯡꯅ꯫ "ꯐꯅꯁꯨ ꯍꯥꯏꯕꯅꯤ, ꯅꯪꯁꯦ ꯆꯍꯤ ꯑꯥ ꯌꯧꯔꯕꯅꯤ꯫ ꯏꯃꯥꯁꯨ ꯋꯥꯔꯦ, ꯏꯃꯧ ꯑꯃꯠꯇꯗꯤ ꯄꯥꯝꯂꯦ ꯍꯥꯏꯕꯁꯦ ꯅꯪꯅ ꯅꯅꯥꯗꯣ ꯑꯗꯨꯛ ꯌꯥꯝ ꯀꯜꯂꯤꯗꯣ ꯀꯔꯤꯒꯤꯅꯣ?" ꯑꯣꯅꯤꯜꯅ ꯑꯃꯨꯛ, "ꯑꯁ, ꯏꯃꯥ, ꯀꯔꯤꯅꯣ? ꯆꯠꯂꯝꯗꯥꯏꯁꯤꯗ ꯕꯥꯁꯟꯗꯣ ꯂꯦꯞꯂꯣ, ꯀꯩꯗꯧꯔꯒꯦ?" "ꯅꯪ ꯆꯍꯤ ꯀꯌꯥ ꯁꯨꯔꯒꯦ? ꯅꯪꯒꯤ ꯊꯕꯛꯇꯨꯁꯨ ꯇꯧ, ꯑꯗꯨꯕꯨ ꯃꯇꯥꯡ ꯃꯇꯝ ꯈꯪꯉꯣ ꯍꯥꯏꯕꯅꯤꯅꯦꯍꯦ꯫" "ꯌꯥꯗ ꯇꯧꯔꯤꯅꯦ꯫ ꯀꯔꯤꯅꯣꯅꯦ? ꯊꯦꯡꯅꯗꯕꯩꯅꯦ, ꯊꯦꯡꯅꯗꯕꯩ꯫ ꯊꯦꯡꯅꯔꯝꯂꯗꯤ ꯅꯍꯥꯟꯅ ꯊꯤꯔꯅꯤ꯫ ꯅꯪꯒꯤ ꯊꯕꯛ ꯆꯠꯄ ꯅꯪꯅꯅꯕ ꯆꯥꯛ ꯊꯣꯡꯕꯗꯅꯦ ꯑꯩ ꯋꯥꯔꯦꯅꯦ ꯏꯕꯨꯡꯉꯣ꯫" ꯑꯣꯅꯤꯜꯅ ꯑꯃꯨꯛ, "ꯑꯗꯨ ꯑꯣꯏꯔꯒꯅ ꯍꯣꯇꯦꯜꯗ ꯆꯥꯎꯔꯒꯦꯗꯅ꯫ ꯕꯤꯠ ꯌꯥꯝ ꯇꯦꯛꯍꯜꯂꯦ ꯑꯩꯈꯣꯏ ꯄꯂꯦꯝꯁꯦ꯫" "ꯑꯁꯦꯡꯕꯅꯤꯅꯦ ꯍꯥꯏꯔꯤꯁꯦ꯫ ꯑꯃ ꯀꯔꯤ, ꯅꯣꯏꯒꯤ ꯊꯕꯛ ꯇꯧꯃꯤꯟꯅꯕꯤ ꯅꯤꯁꯤꯂꯥ ꯍꯥꯏꯕꯗꯣ, ꯑꯗꯨ ꯏꯃꯥꯅ ꯄꯥꯝꯇꯛ ꯇꯧꯏꯅꯦꯍꯦ꯫" "ꯍꯦꯔꯥ, ꯅꯥꯞ ꯆꯥꯗꯕ ꯏꯃꯥ, ꯇꯥꯅꯤꯡꯗꯦꯀꯣ꯫" ꯊꯣꯏꯕꯤꯗꯨ ꯍꯦꯟꯅ ꯍꯔꯥꯎꯅ, "ꯍꯩꯃꯥ, ꯅꯕꯥꯅꯤ ꯌꯥꯝ ꯅꯛꯅꯅ ꯂꯣꯏꯅꯗꯥꯏꯅꯦ? ꯃꯁꯛꯁꯨ ꯅꯨꯡꯁꯤ, ꯑꯗꯨ ꯑꯣꯏꯅꯅꯦ ꯄꯨꯒꯦ ꯄꯨꯁꯜꯂꯛꯑꯣ, ꯏꯃꯥꯅ ꯌꯥꯏ ꯏꯕꯨꯡꯉꯣ, ꯏꯃꯥꯅ ꯌꯥꯏ ꯍꯥꯏꯁꯤꯅꯤꯀꯣ꯫" "ꯀꯔꯤꯅꯣ ꯏꯃꯥ, ꯚꯥꯞ ꯌꯥꯝ ꯁꯥꯒꯠꯀꯅꯨꯀꯣ, ꯇꯥ ꯆꯥꯎꯔꯦ ꯂꯩꯕꯅꯦ ꯃꯥꯒꯤ꯫" "ꯍꯩꯃꯥ, ꯃꯥꯒꯤꯁꯨ ꯄꯥꯔꯃꯤꯅꯦꯟ ꯂꯩꯈ꯭ꯔꯕ? ꯑꯩꯒꯤ ꯏꯆꯥꯗ ꯉꯥꯏꯔꯕ ꯑꯣꯏꯔꯦꯗꯀꯣ꯫" "ꯑꯣ, ꯑꯗꯨꯅꯦ, ꯍꯟꯗꯛ ꯑꯉꯥꯡ ꯑꯃ ꯍꯥꯏꯐꯦꯠ ꯌꯦꯡꯂꯤ, ꯃꯗꯨ ꯀꯟꯐꯥꯔꯝ ꯇꯥꯔꯒꯅꯦ ꯄꯥꯎ ꯍꯥꯏꯔꯛꯑꯒꯦ ꯏꯃꯥ꯫" "ꯍꯩꯃꯥ, ꯐꯔꯦꯗ, ꯀꯟꯐꯥꯔꯝ ꯊꯨꯅ ꯇꯥꯍꯜꯂꯣꯀꯣ꯫ ꯍꯩ, ꯃꯁꯛ ꯐꯖꯕ꯭ꯔꯣ?" ꯑꯣꯅꯤꯜꯗ ꯑꯃꯨꯛ, "ꯃꯥ, ꯃꯁꯛꯀꯗꯤ ꯈꯨꯐꯖ ꯑꯃꯅꯤꯍꯦ꯫" "ꯍꯩꯁ, ꯃꯨꯠꯁꯦ ꯑꯣꯟ ꯍꯦꯛ ꯂꯥꯛꯏꯗ, ꯑꯗꯨꯃꯥꯏꯅꯒ ꯍꯥꯏꯔꯛꯄꯁꯤꯗꯤ꯫ ꯀꯩ ꯂꯝꯗꯩꯅꯣ? ꯀꯅꯥꯏ ꯃꯆꯥꯅꯣ?" ꯑꯣꯅꯤꯜꯅ ꯑꯃꯨꯛ, "ꯈꯔ ꯂꯥꯞꯄ꯭ꯔꯥ ꯈꯪꯗꯦ, ꯏꯃꯥ, ꯌꯥꯔꯦꯁꯦ, ꯃꯅꯝ ꯅꯝꯕꯤꯔꯛꯑꯣ꯫" "ꯍꯣꯏ, ꯍꯣꯏ, ꯐꯔꯦ, ꯒꯥꯔꯤꯒꯗꯣ ꯐꯖꯅ ꯊꯧꯀꯣ, ꯄꯥꯎ ꯅꯨꯡꯉꯥꯏꯍꯜꯂꯨ, ꯄꯥꯎ ꯅꯨꯡꯉꯥꯏꯍꯜꯂꯨ ꯍꯥꯏꯁꯤꯅꯤꯀꯣ ꯅꯨꯄꯥ ꯃꯆꯥ꯫" ꯇꯣꯝꯕꯤ ꯃꯆꯥꯅ ꯆꯠꯈꯤꯕꯗꯨ ꯌꯦꯡꯗꯨꯅ ꯂꯩꯍꯧꯏ꯫ ꯐꯣꯟ ꯂꯥꯛꯁꯤꯜꯂꯤ ꯒꯥꯔꯤ ꯊꯧꯔꯤꯀꯥꯟꯗꯨꯗ꯫ ꯃꯊꯟꯇ ꯐꯤ ꯐꯤ ꯀꯥꯝꯂꯤ ꯑꯣꯅꯤꯜꯗꯨ꯫ "ꯇꯧꯔꯛꯂꯗꯧꯅꯤ꯫ ꯌꯨꯝꯗ ꯂꯩꯔꯤꯀꯥꯟꯗꯅꯅꯦ ꯀꯅꯥꯝꯇ ꯇꯧꯔꯛꯂꯣꯏ꯫ ꯒꯥꯔꯤ ꯊꯧꯔꯤꯀꯥꯟꯗꯗꯤ ꯑꯃꯨꯛꯇꯣꯏꯕ꯫" ꯒꯥꯔꯤꯗꯨ ꯂꯝꯕꯤ ꯃꯇꯥꯏ ꯑꯃꯗ ꯊꯩꯖꯤꯟꯗꯨꯅ ꯈꯥꯝꯂꯒ ꯐꯣꯟ ꯑꯗꯨ ꯄꯥꯏꯈꯠꯂꯤ꯫ "ꯍꯜꯂꯣ꯫" ꯅꯤꯁꯤꯂꯥꯅ, "ꯑꯣꯅꯤꯜ, ꯅꯪ ꯌꯧꯔꯛꯇ꯭ꯔꯤꯕꯣ?" "ꯂꯥꯛꯑꯦ, ꯂꯥꯛꯑꯦ, ꯂꯝꯕꯤꯗ ꯂꯩꯔꯦ꯫ ꯀꯥꯏ ꯌꯧꯔꯒꯦ ꯍꯥꯏꯕ? ꯍꯥꯏꯔꯛꯑꯣ, ꯁꯣꯝꯗ ꯊꯦꯡꯂꯦꯅ ꯏꯆꯦꯅ ꯋꯥ ꯊꯣꯛꯏ꯫" "ꯌꯧꯔꯛꯇꯣꯔꯦ꯫ ꯀꯔꯤꯅꯣ, ꯑꯩꯁꯨ ꯄꯥꯏꯔꯒ ꯂꯥꯛꯄꯗꯧꯅ꯫" "ꯅꯪꯒꯤ ꯌꯧꯔꯛꯂꯅꯤ ꯍꯥꯏꯔꯒ ꯁꯨꯡꯌꯧ ꯌꯧꯔꯛꯇꯕꯤꯗꯣ ꯇꯧꯔꯛꯀꯅꯨ꯫" "ꯍꯣꯏꯅꯦ, ꯊꯝꯃꯣꯅꯦ, ꯊꯝꯃꯣ꯫ ꯏꯆꯦ ꯕꯦꯝꯃ, ꯅꯤꯁꯤꯂꯥ꯫" "ꯊꯝꯖꯔꯦ ꯅꯥꯇꯣꯟꯖꯥꯎ꯫" ꯑꯣꯅꯤꯜꯅ, "ꯈꯠꯅꯕ ꯌꯥꯝ ꯍꯧꯕ ꯅꯨꯄꯤꯅꯦ ꯃꯁꯦ꯫ ꯈꯪꯅꯤ, ꯅꯪ ꯂꯩꯔꯝꯃꯣꯕ ꯍꯣꯔꯦꯟ꯫" ꯌꯧꯔꯛꯀꯗꯧꯔꯦ ꯃꯈꯣꯏꯒꯤ ꯑꯣꯐꯤꯁ ꯑꯗꯨ꯫ ꯌꯧꯔꯝꯗꯥꯏꯗꯨꯗ ꯑꯃꯨꯛꯀꯁꯨ ꯇꯧꯔꯛꯏ꯫ ꯑꯣꯅꯤꯜꯅ, "ꯀꯔꯤꯅꯣ? ꯌꯧꯔꯛꯀꯗꯧꯔꯦ ꯍꯥꯏꯔꯒ ꯁꯨꯝ ꯇꯧꯔꯛꯄꯁꯤꯕꯣ?" ꯅꯝꯕꯔꯗꯨ ꯌꯦꯡꯗꯕꯤꯗ ꯄꯥꯏꯈꯠꯂꯤ꯫ ꯑꯗꯨꯒ ꯑꯃꯨꯛꯁꯨ ꯍꯥꯏꯔꯛꯏ, "ꯃꯁꯤꯒꯤ ꯀꯝꯄꯦꯅꯤ ꯇꯥꯟ ꯀꯥꯏꯕꯤꯁꯦ ꯑꯣꯏꯔꯝꯂꯦ꯫ ꯑꯩꯉꯣꯟꯗ ꯊꯕꯛ ꯁꯤꯠꯍꯟꯕ ꯊꯨꯔꯛꯑꯗꯤꯅꯦ, ꯃꯁꯤ ꯇꯧꯔꯛꯂꯗꯧꯅꯤ꯫ ꯏ ꯌꯥꯝ ꯀꯥꯏꯗ ꯁꯩꯇ꯫" ꯒꯦꯠꯇꯨꯗ ꯅꯤꯁꯤꯂꯥꯗꯨ ꯃꯈ꯭ꯋꯥꯡ ꯃꯦꯠꯂꯒ ꯌꯦꯡꯗꯨꯅ ꯂꯩꯔꯝꯃꯤ꯫ ꯑꯣꯅꯤꯜꯅ, "ꯏꯃꯥ ꯏꯕꯦꯝꯃ, ꯈꯪꯉꯤꯅꯦꯍꯦ ꯆꯔꯣꯏ꯫ ꯑꯗꯣ ꯒꯥꯔꯤꯁꯦ ꯊꯧꯖꯤꯜꯂꯛꯀꯦ꯫" ꯅꯤꯁꯤꯂꯥꯅ ꯑꯃꯨꯛ, "ꯌꯥꯔꯔꯣꯏ, ꯑꯗꯨꯝ ꯆꯠꯂꯗꯧꯅꯦ꯫ ꯑꯁꯨꯛ ꯌꯥꯝ ꯊꯦꯡꯅ ꯂꯥꯛꯏꯁꯤꯕꯨ ꯀꯔꯤꯒꯤꯅꯣ?" "ꯍꯣ, ꯌꯥꯗ ꯇꯧꯔꯤꯅꯦ꯫ ꯄꯂꯦꯝꯒꯤꯅꯦ, ꯕꯥꯁꯟ ꯇꯥꯔꯤꯀꯥꯟꯗ ꯊꯦꯡꯈꯤꯕ꯫" "ꯇꯧꯅꯤꯌꯦ, ꯄꯂꯦꯝꯗ ꯇꯥꯏꯅꯅꯨ꯫ ꯅꯒꯨꯟ ꯈꯪꯉꯦ ꯏꯕꯨꯡꯉꯣ꯫" "ꯈꯪꯂꯗꯤ ꯐꯔꯦ ꯀꯩꯅꯣ꯫" ꯏꯕꯦꯝꯆꯥꯅ ꯑꯃꯨꯛ, "ꯍꯩ, ꯑꯗꯨꯋꯥꯏꯗ ꯑꯃꯨꯛ ꯂꯥꯎꯅ ꯂꯩꯔꯕ꯭ꯔꯣ?" ꯑꯣꯅꯤꯜꯅ ꯑꯃꯨꯛ, "ꯆꯦ, ꯃꯁꯤ ꯅꯨꯄꯤꯁꯦ ꯍꯦꯛꯇ ꯈꯠꯅꯕ ꯍꯧꯔꯛꯏꯅꯦ꯫ ꯌꯥꯔꯦ ꯂꯥꯛꯑꯣ, ꯋꯥ ꯇꯥꯟꯅꯁꯦ꯫" ꯅꯤꯁꯤꯂꯥꯅ ꯑꯃꯨꯛ, "ꯍꯣꯏ ꯆꯦ꯫" ꯑꯣꯅꯤꯜꯅ, "ꯅꯤꯁꯤꯂꯥ, ꯆꯅꯝ ꯂꯥꯛꯈ꯭ꯔꯕꯣ?" ꯅꯤꯁꯤꯂꯥꯅ ꯑꯃꯨꯛ, "ꯂꯥꯛꯇ꯭ꯔꯤ, ꯂꯥꯛꯑꯣꯏ ꯍꯥꯏꯔꯛꯄꯅꯦ ꯉꯁꯤꯗꯤ꯫ ꯃꯥꯗꯤ ꯍꯞꯇꯥ ꯑꯃꯒꯤ ꯃꯇꯨꯡꯗꯒꯤ ꯍꯧꯅꯤ ꯍꯥꯏꯕꯅꯦ꯫" "ꯑꯁ, ꯕꯤꯠꯀ ꯇꯦꯛꯏꯍꯦ꯫ ꯑꯩꯅꯗꯤ ꯁꯣꯝꯗ ꯃꯨꯠ ꯁꯥꯒꯠꯂꯒ ꯂꯥꯛꯏꯁꯤꯗ꯫" "ꯑꯣꯏꯔꯣꯏꯗꯕ ꯃꯨꯠꯅꯦ ꯅꯪꯒꯤꯗꯣ, ꯑꯣꯏꯔꯣꯏꯗꯕ꯫" "ꯍꯣꯏꯅꯤ, ꯍꯣꯏꯅꯤ, ꯕꯤꯠ ꯍꯥꯠꯂꯛꯀꯅꯨꯀꯣ꯫ ꯑꯔꯦꯝꯕꯗ ꯅꯪ ꯑꯣꯏꯅ ꯍꯦꯛ ꯇꯣꯛ ꯄꯨꯁꯤꯟꯅꯤ꯫" ꯅꯤꯁꯤꯂꯥꯅ ꯑꯃꯨꯛ, "ꯀꯔꯤꯕ?" "ꯀꯩꯝ ꯍꯥꯏꯗꯦ꯫ ꯏꯆꯦꯅ ꯀꯧꯔꯦ ꯍꯥꯏꯕ, ꯂꯥꯛꯑꯣ꯫" "ꯃꯁꯤ ꯅꯨꯄꯥꯁꯦ ꯀ꯭ꯔꯦ ꯈꯨꯆꯨ ꯑꯃꯅꯤꯀꯣ꯫" ꯑꯌꯥꯡꯂꯩꯃꯗꯨ ꯐꯝꯂꯒ ꯂꯩꯔꯝꯃꯤ꯫ ꯑꯣꯅꯤꯜ ꯎꯕꯗ ꯋꯥ ꯉꯥꯡꯂꯛꯏ꯫ ꯑꯌꯥꯡꯂꯩꯃꯅ, "ꯊꯦꯡꯉꯤꯗ, ꯉꯁꯤꯗꯤ ꯏꯄ꯭ꯋꯥꯁꯦ꯫" ꯑꯣꯅꯤꯜꯅ ꯑꯃꯨꯛ, "ꯈꯔ ꯊꯦꯡꯗꯣꯛꯈ꯭ꯔꯦ ꯏꯆꯦ, ꯏꯃꯥꯒ ꯋꯥꯔꯤ ꯇꯧꯔꯤꯀꯥꯟꯗ꯫" "ꯍꯣꯏ, ꯍꯣꯏ, ꯂꯥꯛꯑꯣ꯫ ꯉꯁꯤꯒꯤ ꯀꯦꯁꯁꯦ ꯌꯥꯝ ꯂꯨꯗꯧꯔꯤ꯫ ꯀꯝꯗꯧꯁꯤꯒꯦ ꯍꯥꯟꯅꯅꯦ ꯑꯃꯨꯛꯇ ꯈꯟꯅꯁꯦ꯫" "ꯀꯝꯗꯧꯕ ꯀꯦꯁꯅꯣ ꯏꯆꯦ?" "ꯁꯨꯝꯗꯧꯕꯅꯦ, ꯅꯨꯄꯤ ꯑꯃ ꯆꯍꯤ 2ꯃꯨꯛꯀꯤ ꯃꯃꯥꯡꯗ ꯔꯦꯞ ꯀꯦꯁꯇ ꯂꯩꯈꯤꯗꯕ ꯑꯣꯏꯕꯖꯥꯠꯅꯤ꯫ ꯑꯗꯨꯗ ꯅꯨꯄꯤꯗꯨꯒꯤ ꯃꯅꯥꯎꯄꯤꯅꯅꯦ ꯀꯦꯁ ꯑꯃꯨꯛ ꯅꯧꯅ ꯊꯥꯡꯒꯠꯂꯛꯏꯕ꯫" ꯑꯣꯅꯤꯜꯅ ꯑꯃꯨꯛ, "ꯑꯗꯨ ꯀꯨꯏꯔꯕ ꯋꯥꯗꯨꯕꯨ ꯑꯣꯏꯒꯗ꯭ꯔꯅꯦ ꯏꯆꯦ?" ꯑꯌꯥꯡꯂꯩꯃꯅ ꯑꯃꯨꯛ, "ꯑꯣꯏꯅꯤ, ꯀ꯭ꯂꯨ ꯂꯣꯏꯅ ꯐꯪꯂꯦ꯫ ꯑꯗꯨꯕꯨ ꯍꯦꯟꯅ ꯑꯀꯨꯞꯄ ꯃꯔꯣꯜꯒꯤꯗꯃꯛꯇꯅꯦ ꯉꯁꯤ ꯃꯈꯣꯏꯒꯤ ꯃꯌꯨꯝꯗ ꯆꯠꯂꯨꯗꯧꯔꯤꯕꯁꯦ꯫" "ꯍꯣꯏ ꯏꯆꯦ, ꯆꯠꯂꯒ ꯀꯃꯥꯏꯅ ꯇꯧꯕꯅꯣ ꯍꯥꯏꯕꯗꯣ ꯍꯪꯂꯨꯔꯁꯦ꯫" "ꯑꯗꯨꯅꯤ, ꯅꯣꯏ ꯅꯃꯤꯠ ꯅꯅꯥ ꯁꯤꯡꯉꯨꯀꯣ, ꯅꯈꯣꯏ ꯂꯣꯏꯅꯅꯤ ꯍꯥꯏꯔꯤꯁꯦ꯫ ꯏꯕꯦꯝꯆꯥ, ꯅꯪꯒ ꯑꯇꯩ ꯑꯉꯥꯡꯁꯤꯡꯒꯗꯤ ꯑꯣꯐꯤꯁꯁꯤꯗ ꯂꯩꯍꯧꯔꯣ꯫" ꯏꯕꯦꯝꯆꯥꯅ ꯑꯃꯨꯛ, "ꯍꯣꯏ ꯏꯆꯦ, ꯑꯗꯨꯅ ꯐꯔꯅꯤ꯫ ꯂꯥꯛꯑꯣ, ꯂꯥꯛꯑꯣ, ꯆꯠꯂꯁꯤ, ꯊꯦꯡꯈꯤꯅꯤ, ꯂꯝꯁꯨ ꯌꯥꯝꯅ ꯂꯥꯞꯄꯦ꯫" ꯑꯌꯥꯡꯂꯩꯃꯅ ꯍꯥꯏꯔꯛꯄꯅꯤ꯫ ꯑꯣꯅꯤꯜꯅ ꯑꯃꯨꯛ, "ꯍꯣꯏ ꯏꯆꯦ, ꯑꯗꯣ ꯆꯅꯝꯗꯤ?" ꯑꯌꯥꯡꯂꯩꯃꯗꯨ ꯅꯣꯛꯂꯒ, "ꯍꯞꯇꯥ ꯑꯃꯒꯤ ꯃꯇꯨꯡꯗ ꯂꯥꯛꯑꯅꯤꯌꯦ꯫ ꯌꯨꯝ ꯁꯪꯉꯣꯅꯅꯦ ꯑꯩꯅ ꯊꯝꯂꯝꯃꯕ꯫" "ꯑꯣ꯫" ꯅꯤꯁꯤꯂꯥꯅ ꯑꯃꯨꯛ, "ꯏꯁ, ꯑꯩꯅ ꯍꯥꯏꯕꯒꯁꯦ ꯊꯥꯖꯗꯕꯩ ꯋꯥꯅꯤꯅꯦ ꯏꯆꯦꯗ ꯍꯪꯉꯤꯕ꯫" "ꯍꯣ, ꯊꯥꯖꯗꯕꯩꯅꯤ ꯍꯪꯉꯤꯁꯦ꯫ ꯊꯥꯖꯔꯗꯤ ꯍꯪꯈꯤꯗ꯭ꯔꯣ?" "ꯑꯣꯏꯔꯣꯏꯀꯣ, ꯅꯨꯄꯥ ꯅꯪꯒꯤꯗꯣ ꯑꯣꯏꯔꯣꯏ ꯍꯥꯏꯁꯤꯅꯤ꯫" ꯑꯣꯅꯤꯜꯅ ꯑꯃꯨꯛ, "ꯑꯣꯏꯗ꯭ꯔꯁꯨ ꯃꯍꯨꯠꯅꯤ ꯅꯨꯄꯤ꯫" ꯑꯌꯥꯡꯂꯩꯃꯅ, "ꯍꯩ, ꯌꯥꯔꯦ ꯂꯥꯛꯑꯣ, ꯀꯔꯤꯅꯣ ꯅꯕꯥꯅꯤꯁꯤꯗꯤꯕ? ꯍꯨꯏꯒ ꯍꯧꯗꯣꯡꯒ ꯆꯞ ꯍꯦꯛ ꯃꯥꯟꯅꯩ꯫" ꯃꯉꯥꯜꯁꯨ ꯂꯝꯉꯥꯟꯕ ꯍꯣꯏꯗ ꯂꯥꯛꯏ꯫ ꯊꯣꯡꯒꯥꯜꯗꯒꯤ ꯎꯔꯥꯎ ꯊꯔꯥꯎꯔꯒ ꯆꯪꯂꯛꯄꯅ ꯃꯥꯒꯤ ꯍꯩꯅꯕꯤꯅꯤ꯫ ꯃꯉꯥꯜꯅ, "ꯍꯣ, ꯂꯥꯏꯅꯤꯡꯊꯧ ꯂꯥꯏꯔꯦꯝꯕꯤꯒꯤ ꯃꯗꯥꯏꯔꯦꯟꯆꯥ, ꯑꯩ ꯂꯥꯛꯂꯤꯌꯦ!" ꯅꯤꯔꯨꯗꯨ ꯊꯣꯛꯂꯛꯇꯨꯅ, "ꯏꯆꯥ ꯂꯥꯛꯏꯗꯅ, ꯂꯥꯛꯑꯣ ꯂꯥꯛꯑꯣ, ꯏꯃꯥꯗꯤ ꯏꯆꯥ ꯎꯗꯕꯁꯦ ꯏꯅꯨꯡ ꯅꯨꯡꯉꯥꯏꯇꯦꯗ꯫" "ꯁꯪꯗ ꯇꯧꯕꯅꯤ ꯃꯃꯥ, ꯑꯩꯅ ꯍꯦꯟꯅ ꯂꯥꯛꯅꯤꯡꯉꯤꯅꯤꯗ꯫ ꯅꯣꯏ ꯚꯥꯏꯁꯨꯅꯦ ꯃꯊꯛꯇ ꯂꯩꯍꯧꯕꯅꯤ, ꯀꯥꯈꯠꯂꯣ ꯀꯥꯈꯠꯂꯣ꯫" ꯃꯉꯥꯜꯅ, "ꯍꯣꯏ ꯃꯃꯥ꯫" ꯑꯁꯤ ꯍꯥꯏꯔꯒ ꯃꯉꯥꯜꯗꯨ ꯃꯊꯛꯇ ꯀꯥꯔꯛꯏ꯫ ꯃꯉꯥꯜꯗ ꯑꯃꯨꯛ, "ꯍꯣꯏ ꯍꯦꯔꯣ, ꯀꯔꯤꯅꯣ ꯀꯥ ꯃꯅꯨꯡꯗ ꯁꯨꯔꯨ ꯁꯨꯔꯨ ꯅꯩꯔꯤꯗꯨꯕꯣ? ꯃꯔꯨꯝ ꯀꯌꯥꯝ ꯀꯣꯜꯂꯒꯦ? ꯃꯄꯥꯟꯗ ꯈꯤꯇꯗꯁꯨ ꯊꯣꯛꯇꯨꯅ ꯂꯩꯌꯨꯗꯅ꯫" ꯂꯝꯉꯥꯟꯅ ꯑꯃꯨꯛ, "ꯅꯨꯡꯉꯥꯏꯈꯤꯗ꯭ꯔꯦꯗ ꯂꯥꯛꯄꯒ꯫ ꯇꯨꯃꯤꯟꯅ ꯆꯪꯉꯧ ꯌꯥꯗ꯭ꯔꯣ? ꯇꯨꯃꯤꯟ ꯂꯥꯛꯇꯦ ꯍꯥꯏꯕꯁꯦ ꯅꯪ ꯈꯪꯉꯤ ꯅꯠꯇ꯭ꯔꯣ? ꯋꯥꯎ, ꯁꯤꯗꯤ ꯐꯖꯔꯦꯍꯦ꯫ ꯁꯤꯒꯨꯝꯕ ꯑꯝꯇꯪ ꯐꯪꯂꯗꯤ ꯅꯨꯡꯉꯥꯏꯈ꯭ꯔꯅꯤꯗ꯫ ꯑꯩꯁꯨ ꯈꯜꯂꯤꯅꯤ꯫ ꯊꯤꯔꯤꯕꯅꯤꯀꯣ꯫" ꯃꯉꯥꯜꯅ ꯑꯃꯨꯛ, "ꯐꯪꯂꯅꯤ ꯅꯁꯛꯇꯨꯒ꯫ ꯅꯥꯕꯗꯣ ꯐꯔꯗꯤ ꯑꯩꯈꯣꯏꯗꯁꯨ ꯂꯥꯛꯎꯗꯅ꯫" ꯂꯝꯉꯥꯟꯅ ꯑꯃꯨꯛ, "ꯂꯥꯛꯀꯦ ꯀꯩꯗꯧꯔꯒꯦ? ꯁꯤꯒꯤ ꯄꯣꯔꯇ꯭ꯔꯦꯠꯁꯤꯁꯨ ꯁꯪꯂꯤꯀꯥꯟꯁꯤꯗ ꯌꯦꯛꯍꯧꯕꯅꯦ꯫ ꯑꯩꯅ ꯁꯨꯝ ꯂꯥꯛꯄꯁꯦ ꯏꯀꯥꯏꯔꯛꯄ, ꯁꯨꯝ ꯇꯣꯏꯃꯜꯂꯛꯑꯗꯤ ꯆꯪꯍꯟꯅꯤꯡꯗꯕ ꯁ꯭ꯇꯦꯖꯁꯨ ꯌꯧꯔꯛꯅꯤꯗꯅ꯫ ꯊꯣꯡꯗ ꯁꯨꯝꯆꯤꯠ ꯉꯥꯛꯂꯒ ꯊꯝꯂꯝꯕ꯭ꯔꯥꯁꯨ ꯈꯪꯄꯣꯟꯇꯦꯗ꯫" ꯂꯝꯉꯥꯟꯅ ꯑꯃꯨꯛ, "ꯁꯛꯇꯥ ꯊꯤ, ꯅꯪꯅ ꯇꯧꯗꯧꯕ ꯄꯣꯠꯇꯣ ꯑꯩꯅ ꯇꯧꯗꯧ ꯃꯥꯟꯕ꯭ꯔꯣ? ꯑꯗꯣ ꯚꯥꯏ, ꯅꯪ ꯂꯥꯛꯄꯁꯦ ꯑꯆꯥꯄꯣꯠꯇꯤ ꯃꯌꯦꯡ ꯐꯖꯅ ꯇꯥꯏꯕꯨ ꯍꯧꯔꯦꯗꯣ꯫ ꯑꯗꯨꯗꯅꯤ ꯑꯩꯅ ꯏ ꯀꯥꯔꯤꯁꯦ꯫ ꯑꯁꯦꯡꯕꯩꯅꯦ, ꯑꯩꯈꯣꯏ ꯃꯃꯥꯁꯨ ꯃꯆꯥ ꯃꯉꯥꯜꯕꯨ ꯂꯥꯛꯑꯗꯤ ꯂꯣꯏꯔꯦ, ꯄꯪꯄꯨꯗ ꯄꯨꯊꯣꯔꯛꯏ꯫ ꯑꯩꯅ ꯆꯥꯒꯦ ꯍꯪꯂꯨꯕꯗꯗꯤ ꯂꯩꯇꯦ ꯉꯥꯛꯇ꯫" ꯃꯉꯥꯜꯅ ꯑꯃꯨꯛ, "ꯁꯤꯅꯤꯅꯦ ꯅꯨꯡꯁꯤꯕꯤꯕ ꯃꯆꯥ ꯍꯥꯏꯗꯣ꯫ ꯅꯪꯗꯤ ꯅꯨꯡꯁꯤꯕꯤꯗ꯭ꯔꯕ ꯃꯆꯥ ꯑꯃ ꯑꯣꯏꯕ, ꯑꯗꯨꯒꯤ ꯌꯨꯝꯗ ꯂꯥꯛꯑꯒ ꯈꯠꯅꯕ ꯍꯧꯔꯛꯀꯅꯨꯗ꯫" ꯃꯉꯥꯜꯅ ꯑꯃꯨꯛ, "ꯅꯠꯇꯦ, ꯅꯪꯕꯨ ꯅꯨꯄꯥꯔꯕ? ꯑꯩꯅ ꯒꯦ ꯍꯥꯏꯕꯗꯣ ꯆꯨꯝꯂꯕꯅꯤ꯫ ꯅꯥꯕꯕꯨ ꯑꯗꯨꯛ ꯀꯨꯏꯅ ꯅꯥꯕ꯭ꯔꯕ? ꯑꯦ, ꯅꯥꯕꯁꯤꯕꯨ ꯑꯩꯅꯔꯣ? ꯅꯨꯄꯤꯗꯨ ꯉꯥꯏꯔꯤ, ꯅꯥꯔꯤꯅꯦꯅ ꯈꯨꯀꯨꯏ ꯑꯃ꯫ ꯑꯩꯗꯤ ꯁꯣꯝꯗ ꯍꯤꯒꯣꯛ ꯊꯣꯛꯂꯦ꯫ ꯅꯪꯒꯤ ꯅꯣꯠꯁꯄꯨ ꯁꯤꯟꯒꯗ꯭ꯔꯥ, ꯏꯁꯥꯒꯤꯕꯨ ꯇꯧꯒꯗ꯭ꯔꯥ, ꯈꯨꯠ ꯌꯦꯠ ꯑꯣꯏ ꯆꯪꯈꯩꯅꯦ ꯏꯔꯕꯅꯤ꯫ ꯃꯔꯝ ꯃꯣꯛꯏ ꯀꯩꯅꯣ꯫ ꯑꯗꯨꯅꯤ, ꯈꯔ ꯇꯤꯟꯅꯔꯗꯤ ꯃꯇꯦꯡ ꯄꯥꯡꯅꯗꯧꯅꯤ꯫ ꯀꯥꯎꯈꯠꯂꯛꯑꯅꯤ ꯌꯥꯔꯦ꯫ ꯅꯪꯅꯗꯤ ꯑꯩꯒꯤ ꯅꯣꯡꯃꯇ ꯁꯤꯟꯈꯤꯕ꯭ꯔꯣ?" ꯂꯝꯉꯥꯟꯅ ꯑꯃꯨꯛ, "ꯅꯪꯒꯤꯗꯤ ꯚꯤꯛꯇꯣ ꯂꯩꯔꯤꯗꯨꯗꯤ, ꯃꯉꯣꯟꯗ ꯁꯤꯜꯍꯜꯂꯨ꯫ ꯑꯣ, ꯅꯪꯒꯤꯅ ꯑꯩ ꯇꯥꯔꯦꯅꯦ ꯑꯗꯨꯗꯤ꯫" ꯂꯝꯉꯥꯟ ꯅꯣꯛꯂꯒ, "ꯍꯣꯏꯅꯦ, ꯇꯥꯕ ꯇꯥꯕꯅꯤ, ꯂꯩꯇ꯭ꯔꯕꯅꯤꯅ ꯀꯩ ꯎꯄꯥꯏ ꯂꯩꯒꯦ? ꯀꯥꯟꯗꯦꯁꯦ, ꯅꯍꯥꯟꯒꯤ ꯅꯨꯄꯤꯗꯣ ꯑꯩꯈꯣꯏ ꯏꯇꯥꯎ ꯐꯖꯕꯒꯤ ꯍꯥꯏꯅꯕꯤꯔꯒꯦ꯫" ꯂꯝꯉꯥꯟꯅ ꯑꯃꯨꯛ, "ꯑꯣ, ꯅꯪ ꯑꯃꯨꯛꯀꯁꯨ ꯋꯥꯟꯊꯅꯤꯡꯉꯤ ꯕꯣꯏꯔꯦ? ꯑꯗꯨꯃꯥꯏꯅꯒ ꯇꯧꯔꯛꯑꯗꯤ ꯑꯩꯗꯤ ꯀꯥꯜꯂꯒ ꯂꯥꯛꯇꯧꯅꯤꯍꯦ꯫ ꯅꯪ ꯑꯗꯨꯝ ꯇꯤꯡ ꯂꯩꯍꯧꯔꯦ ꯁꯣꯔꯣꯛꯇ꯫ ꯀꯔꯝꯕ ꯊꯃꯣꯏꯅꯣ ꯅꯪꯒꯤꯗꯨꯕꯣ?" ꯂꯝꯉꯥꯟꯅ ꯑꯃꯨꯛ, "ꯁ꯭ꯇꯣꯟ ꯍꯥꯔꯠꯅꯦ, ꯁ꯭ꯇꯣꯟ ꯍꯥꯔꯠ꯫" ꯅꯤꯔꯨ ꯆꯥꯅꯅꯕ ꯃꯌꯥꯝ ꯑꯃ ꯄꯨꯔꯒ ꯆꯪꯂꯛꯏ꯫ ꯅꯤꯔꯨꯅ, "ꯉꯁꯥꯏꯗꯒꯤ ꯅꯕꯥꯅꯤꯅ ꯉꯥꯡꯅꯔꯤꯕ ꯋꯥ ꯃꯌꯥꯝꯗꯣ ꯂꯧꯕ ꯌꯥꯕ ꯑꯃꯠꯇ ꯅꯠꯇꯦꯀꯣ꯫" ꯃꯉꯥꯜ ꯅꯣꯛꯂꯒ, "ꯁꯨꯝ ꯈꯠꯅꯕꯅꯤꯗ ꯃꯃꯥ꯫ ꯅꯣꯡ ꯐꯥꯗꯣꯛꯁꯨ ꯚꯥꯏ, ꯉꯁꯤꯗꯤ ꯀꯔꯤ ꯍꯩꯔꯦ, ꯀꯔꯤ ꯂꯥꯏꯔꯤꯛ ꯄꯥꯔꯦ ꯍꯥꯏꯅ ꯍꯪꯅꯧꯗꯅ꯫" ꯂꯝꯉꯥꯅ ꯑꯃꯨꯛ, "ꯑꯩꯈꯣꯏ ꯈꯪꯅ ꯄꯥꯔꯤ ꯀꯩꯗꯧꯔꯒꯦ ꯃꯃꯥ?" "ꯅꯕꯥꯅꯤꯒꯤ ꯅꯆꯤꯜꯁꯤꯗꯤꯅꯦ, ꯂꯣ ꯇꯝꯃꯣ ꯏꯕꯨꯡꯉꯣ꯫ ꯎꯀꯤꯜ ꯃꯔꯩ ꯀꯪꯌꯦꯠ ꯌꯦꯠꯄꯅꯅꯦ, ꯁꯦꯒ꯭ꯔꯥꯛ ꯀꯥꯏꯅ ꯐꯥꯎꯅꯤ꯫ ꯂꯧꯈꯠꯄ ꯌꯥꯕ ꯋꯥꯔꯤꯗꯤ ꯑꯃꯠꯇ ꯁꯥꯟꯅꯗꯦꯗꯣ꯫ ꯃꯉꯥꯜ, ꯅꯣꯏ ꯏꯃꯥꯗꯣ ꯑꯃꯨꯛꯇ ꯎꯅꯅꯤꯡꯉꯤ꯫ ꯃꯥꯕꯨ ꯌꯥꯝ ꯆꯤꯜꯂꯤꯕ꯭ꯔꯣ?" ꯃꯉꯥꯜꯅ ꯑꯃꯨꯛ, "ꯑꯧ, ꯍꯟꯗꯛꯁꯦ ꯈꯔ ꯆꯤꯜꯂꯦ꯫ ꯊꯦꯡꯅꯁꯨ ꯍꯜꯂꯛꯑꯦ ꯑꯌꯥꯝꯕꯅ꯫ ꯉꯁꯤꯁꯨ ꯉꯟꯇꯥꯅ ꯆꯠꯈꯤ, ꯀꯦꯁ ꯑꯔꯨꯕ ꯑꯃ ꯂꯩꯌꯦꯅ꯫ ꯄꯨꯖꯥꯔꯤ ꯑꯣꯏꯕꯗ ꯑꯩ ꯋꯥꯔꯕꯅꯤ꯫" ꯅꯤꯔꯨꯅ, "ꯊꯤꯗ, ꯑꯉꯥꯎꯕꯁꯤꯗꯤ꯫ ꯍꯣꯔꯦꯟ ꯅꯣꯏ ꯃꯥꯗꯣ ꯐꯣꯟ ꯇꯧꯍꯜꯂꯛꯎꯀꯣ, ꯑꯩ ꯋꯥꯔꯤ ꯁꯥꯗꯧꯕ ꯂꯩ꯫" "ꯃꯃꯥ, ꯀꯩ ꯋꯥꯔꯤꯅꯣ? ꯑꯩꯒꯤ ꯅꯨꯄꯤ ꯊꯤꯕꯩ ꯃꯇꯥꯡꯂꯕ?" ꯂꯝꯉꯥꯟꯅ ꯍꯥꯏꯔꯛꯄꯅꯤ꯫ ꯅꯤꯔꯨꯗꯨ ꯉꯛꯅ, "ꯑꯦ, ꯅꯃꯥꯏꯗꯣ ꯁꯎꯟ ꯇꯣꯠꯄ꯭ꯔꯣ? ꯇꯣꯟꯗꯣꯟꯕ ꯅꯪꯕꯣ?" "ꯑꯁ, ꯁꯨꯝ ꯍꯪꯕꯅꯤ ꯀꯩꯗꯧꯔꯒꯦ? ꯑꯗꯣ ꯃꯃꯥ, ꯑꯩꯒꯤ ꯅꯨꯄꯤ ꯊꯤꯕꯤꯒꯦ ꯍꯥꯏꯔꯁꯨ ꯃꯣꯏ ꯑꯗꯨꯗ ꯊꯕꯛ ꯇꯧꯕ ꯅꯨꯄꯤꯗꯤ ꯊꯤꯕꯤꯅꯨꯀꯣ꯫" ꯅꯤꯔꯨꯅ, "ꯍꯩꯃꯥ, ꯍꯩꯃꯥ, ꯀꯔꯤꯅꯦꯒꯦ ꯁꯤꯗꯤ? ꯑꯩꯒꯤ ꯏꯆꯥꯁꯤꯗꯤ ꯏꯀꯥꯏꯕꯒꯤ ꯁꯤꯡꯂꯤꯒ ꯑꯃꯠꯇ ꯌꯥꯎꯔꯝꯗ꯭ꯔꯦꯅ꯫" "ꯚꯥꯏ, ꯑꯩ ꯅꯣꯛꯀꯦꯗ꯫" ꯂꯝꯉꯥꯅ ꯑꯃꯨꯛ, "ꯑꯁꯦꯡꯕꯩꯅꯦ, ꯃꯣꯏ ꯑꯗꯨꯗ ꯌꯥꯎꯔꯤꯁꯤꯡꯗꯣ ꯃꯆꯤꯟ ꯀꯟꯕꯤ ꯉꯥꯛꯇꯅꯦ꯫ ꯍꯌꯦꯡ ꯃꯃꯥꯒ ꯁꯝ ꯐꯣꯏꯅꯔꯗꯤ ꯑꯩꯗꯤ ꯈꯥꯝꯗꯣꯛꯄ ꯉꯝꯂꯣꯏꯕ꯫ ꯃꯨꯟꯅ ꯈꯟꯕꯤꯌꯨꯀꯣ꯫" "ꯍꯩꯠ, ꯌꯥꯔꯦ, ꯇꯥꯅꯤꯡꯗ꯭ꯔꯦ꯫ ꯁꯨꯝ ꯍꯦꯟꯖꯜꯂꯛꯄꯁꯤꯕꯨ ꯀꯔꯤꯅꯣ? ꯑꯩ ꯏꯆꯥꯕꯨ ꯃꯥꯜꯂꯛꯇꯔꯦꯅꯦꯍꯦ꯫" ꯂꯝꯉꯥꯟꯅ ꯑꯃꯨꯛ, "ꯃꯥꯟꯗ꯭ꯔ ꯐꯔꯦ ꯀꯩꯅꯣ꯫ ꯄꯥꯕꯨꯡꯗꯤ ꯃꯥꯟꯕ ꯅꯠꯇ꯭ꯔꯣ? ꯄꯥꯕꯨꯡꯒꯤ ꯃꯆꯥꯅꯤ꯫" "ꯇꯣꯟꯗꯣꯟꯕ, ꯍꯣ, ꯏꯃꯥꯒꯤ ꯇꯣꯟꯗꯣꯟꯕ, ꯅꯪꯁꯦ ꯐꯖꯅꯗꯤ ꯀꯜꯂꯦꯅꯦ ꯅꯆꯤꯟꯁꯦ꯫ ꯀꯥꯟꯅꯗꯦ, ꯅꯪ ꯁꯦꯟꯗꯣꯏ ꯈꯣꯝꯕ ꯆꯠꯍꯟꯒꯦ ꯏꯃꯥꯅ꯫" ꯂꯝꯉꯥꯟꯅ ꯑꯃꯨꯛ, "ꯈꯣꯝꯕꯤꯒꯦꯅ, ꯊꯤꯂꯥꯏ ꯀꯆꯥꯗꯣ, ꯁꯦꯟꯗꯣꯏ ꯈꯣꯝꯕ ꯆꯠꯄꯒꯤ ꯅꯣꯡꯃꯒꯤ 400 ꯁꯥꯗꯧꯕ꯫" ꯃꯉꯥꯜꯅ ꯑꯃꯨꯛ, "ꯚꯥꯏ, ꯍꯩꯔꯦꯍꯦ ꯅꯞꯆꯔꯤꯗꯤ꯫ ꯑꯩꯁꯨ ꯌꯥꯎꯒꯦ, ꯄꯨꯂꯞ ꯈꯣꯝꯃꯤꯟꯅꯁꯦ꯫" "ꯌꯥꯎꯔꯛꯀꯅꯨ, ꯅꯪ ꯌꯥꯎꯔꯗꯤ ꯄꯩꯁꯥ ꯌꯦꯟꯅꯁꯦ ꯍꯥꯏꯔꯛꯑꯅꯤ꯫ ꯁꯤꯌꯥ, ꯌꯥꯝ ꯍꯩꯅꯦ ꯁꯤꯗꯤ꯫ ꯃꯃꯥ ꯁꯦꯟꯗꯣꯏ ꯆꯥꯕꯤꯒꯤ ꯃꯆꯥꯅꯤ ꯍꯥꯏꯕꯗ ꯅꯣꯞꯇꯦꯅꯦꯍꯦ꯫ ꯏꯍꯦ, ꯃꯃꯥ, ꯁꯣꯔꯤ꯫" ꯑꯁꯤ ꯍꯥꯏꯗꯨꯅ ꯃꯆꯤꯟꯗꯨ ꯈꯨꯝꯖꯤꯜꯂꯤ ꯃꯈꯨꯠꯅ꯫ ꯅꯤꯔꯨꯅ ꯑꯃꯨꯛ, "ꯌꯥꯏꯗ, ꯌꯥꯏꯗ, ꯀꯩꯁꯨ ꯀꯥꯏꯗꯦ꯫ ꯑꯁꯦꯡꯕ ꯍꯥꯏꯕꯕꯨ ꯀꯩꯗꯧꯒꯦ? ꯐꯔꯦ, ꯋꯥꯔꯤ ꯁꯥꯖꯍꯧꯔꯣꯀꯣ ꯅꯕꯥꯅꯤ꯫ ꯃꯃꯥ ꯊꯕꯛ ꯆꯠꯂꯨꯈꯤꯒꯦ꯫" ꯅꯤꯔꯨ ꯀꯨꯝꯊꯈ꯭ꯔꯦ꯫ ꯃꯉꯥꯜꯗꯤ ꯏꯀꯥꯏꯕꯅ ꯂꯣꯏꯔꯦ꯫ ꯍꯥꯏꯗꯣꯛꯂꯨꯔꯤꯕ ꯋꯥꯗꯨꯗ ꯃꯣꯟꯗꯨꯗ ꯍꯟꯖꯤꯟ ꯍꯟꯖꯤꯟ ꯀꯤꯟꯊꯤꯜꯂꯦ꯫ "ꯚꯥꯏ, ꯅꯪꯒꯤꯗꯣ ꯍꯌꯦꯡꯋꯥꯏ ꯅꯨꯄꯤ ꯐꯨꯕ ꯁꯥꯅꯕ ꯇ꯭ꯔꯦꯅꯤꯡꯂꯕ?" ꯂꯝꯉꯥꯟꯅ ꯍꯥꯏꯔꯛꯄꯅꯤ꯫ ꯃꯉꯥꯜꯅ ꯑꯃꯨꯛ, "ꯑꯩ ꯏꯀꯥꯏꯕꯅ ꯂꯣꯏꯔꯦꯀꯣ ꯚꯥꯏ꯫" ꯂꯝꯉꯥꯟꯅ ꯑꯃꯨꯛ, "ꯏꯀꯥꯏꯕꯗꯣ ꯐꯅꯕ ꯄꯨꯊꯣꯔꯛꯏ ꯃꯌꯥꯝꯁꯦ ꯀꯠꯁꯤꯜꯂꯣꯗꯅ꯫" ꯃꯉꯥꯜꯅ ꯑꯃꯨꯛ, "ꯍꯣꯏꯗ, ꯑꯗꯨꯅ ꯐꯔꯅꯤ ꯚꯥꯏ꯫ ꯅꯪ ꯌꯦꯡꯉꯨꯀꯣ, ꯑꯩ ꯁꯨꯝ ꯆꯥꯒꯦ꯫ ꯑꯗꯨꯒ ꯍꯣꯔꯦꯟ ꯐꯥꯏꯕꯅ ꯅꯪꯒꯤ ꯁꯔꯨꯛ, ꯚꯤꯝꯅ ꯃꯥꯝ ꯁꯨꯀꯨꯅꯤꯗ ꯇꯧꯕꯗꯣ, ꯑꯩꯅ ꯚꯤꯝ, ꯅꯪꯅ ꯃꯥꯝ ꯁꯨꯀꯨꯅꯤ꯫" ꯂꯝꯉꯥꯟꯅ ꯑꯃꯨꯛ, "ꯃꯤꯅꯥꯏ, ꯅꯪ ꯁꯤꯅꯤꯍꯦ ꯑꯩꯒꯤ ꯈꯨꯠꯇ꯫